Good morning ꯃꯌꯥꯝ ꯅꯍꯥꯟꯋꯥꯏ ꯈꯨꯂꯪ ꯅꯨꯄꯤꯅ ꯂꯤꯡꯈꯤꯕ ꯂꯧꯍꯣꯟꯁꯤꯡꯗꯣ ꯍꯧꯖꯤꯛꯇꯤ ꯈꯔ ꯆꯥꯎꯈꯠꯂꯛꯑꯦ, ꯑꯁꯪꯕ ꯉꯥꯛꯇꯁꯨ ꯑꯣꯟꯈ꯭ꯔꯦ ꯃꯅꯥꯁꯤꯡꯁꯦ꯫ ꯑꯗꯣ ꯃꯤꯠꯇꯁꯨ ꯌꯥꯝ ꯅꯨꯡꯉꯥꯏ ꯑꯌꯨꯛꯀꯨꯝꯕꯗ ꯁꯨꯃꯥꯏꯅꯒ ꯌꯦꯡꯕꯁꯦ꯫ ꯋꯥꯛꯀꯤꯡ ꯆꯠꯂꯨꯔꯦ, ꯑꯗꯣ ꯌꯨꯝꯗ ꯍꯜꯂꯛꯑꯦ, ꯊꯣꯡꯒꯥꯟꯗꯒꯤ ꯑꯃꯨꯛ ꯀꯥꯞꯊꯔꯛꯄꯅꯤ ꯚꯤꯗꯤꯑꯣ ꯃꯇꯦꯛ ꯑꯃ ꯁꯨꯝ ꯅꯝꯖꯔꯛꯄꯅꯤ꯫ ꯂꯣꯛꯁꯨ ꯊꯨꯡꯉꯦ꯫ ꯑꯩꯈꯣꯏꯒꯤ ꯊꯩꯕꯣꯡ ꯍꯩꯅꯧ ꯂꯣꯏꯔꯦ, ꯑꯗꯣ ꯍꯧꯖꯤꯛ ꯅꯣꯕꯥꯞ ꯄꯥꯜꯂꯦ꯫ ꯅꯣꯕꯥꯞ ꯃꯆꯥ ꯈꯔꯕꯨꯗꯤ ꯆꯥꯎꯔꯦ꯫ ꯃꯈꯥꯗꯁꯨ ꯋꯥꯛꯀꯤꯡ ꯆꯠꯅꯔꯤ ꯃꯤ꯫